ꯏꯔꯥ ꯏꯕꯦꯝꯃ ꯊꯝꯕꯥꯜꯅꯨ ꯅꯨꯡꯁꯤ ꯁꯛꯆꯥꯅꯔꯛꯄ ꯀꯨꯝꯖꯥ ꯀꯨꯡꯑꯣꯟ ꯌꯥꯝꯂꯛꯂꯤ ꯉꯁꯤꯗꯤ ꯅꯨꯖꯥ ꯑꯣꯏꯕꯤ ꯅꯍꯥꯛꯀꯤ ꯑꯔꯦꯞꯄ ꯌꯥꯋꯥ ꯑꯃꯗꯤ ꯈꯪꯖꯔꯒꯦꯅꯤ ꯅꯨꯡꯁꯤꯕꯤ ꯄꯨꯈ꯭ꯔꯤ ꯈꯨꯗꯤꯡ ꯊꯔꯣ ꯊꯝꯕꯥꯜ ꯁꯥꯠꯄ ꯃꯇꯝꯗ ꯅꯅꯥꯎ ꯑꯩꯁꯨ ꯄꯥꯈꯪ ꯀꯥꯗ ꯂꯩꯀꯪ ꯊꯝꯕꯥꯜ ꯑꯣꯏꯅ ꯁꯥꯠꯆꯔꯒꯦ ꯄꯥꯝꯃꯨꯕ ꯃꯄꯨ ꯃꯥꯕꯨ ꯁꯥꯈꯤ ꯊꯝ ꯂꯩꯔꯥꯡ ꯅꯥꯆꯣꯝ ꯁꯤꯃꯇꯪ ꯆꯤꯟꯖꯔꯒꯦꯅꯤ ꯄꯨꯟꯁꯤꯒꯤ ꯑꯣꯏꯅ ꯈꯦꯠꯄꯤꯔꯣꯅꯦ ꯂꯣꯌꯨꯝꯕ ꯄꯨꯟꯁꯤꯁꯤꯃꯒꯤ ꯊꯥꯗꯣꯛꯄꯤꯅꯨꯀꯣ ꯂꯣꯌꯨꯝꯕ ꯊꯥꯗꯣꯛꯂꯔꯣꯏ ꯅꯪꯕꯨ ꯃꯄꯣꯛꯁꯤꯃꯒꯤ ꯍꯩꯁ ꯇꯣꯅꯨꯏꯕꯣ ꯑꯥꯗ ꯂꯥꯛꯂꯤꯕ ꯑꯁꯤꯕꯨ ꯊꯝꯕꯥꯜꯅꯨ ꯅꯠꯇ꯭ꯔꯅꯦ ꯃꯥꯅꯤ ꯏꯕꯨꯡꯉꯣ ꯁꯤꯂꯨꯡꯕ ꯑꯗꯨꯒ ꯃꯥꯒꯤ ꯈꯨꯠꯇ ꯈꯨꯆꯝꯅꯗꯨꯅ ꯅꯨꯡꯁꯤ ꯆꯤꯜꯂꯣꯛꯅꯔꯤꯕ ꯇꯝꯕ ꯑꯁꯤꯅ ꯀꯅꯥꯕꯨ ꯑꯣꯏꯔꯤꯒꯕ ꯄꯨꯅꯥꯝꯁꯤꯡ ꯑꯩꯅ ꯃꯤꯇꯥꯈ꯭ꯔꯕ ꯅꯨꯄꯤꯖꯥ ꯑꯃꯅ ꯑꯇꯣꯞꯄ ꯂꯝꯂꯥꯟꯕ ꯀꯅꯥꯒ ꯅꯨꯡꯁꯤ ꯆꯤꯟꯂꯣꯠꯅꯕꯁꯨ ꯁꯥꯏ ꯄꯨꯅꯥꯝꯁꯤꯡ ꯑꯩꯕꯨ ꯎꯁꯤꯠꯇꯕꯗꯤ ꯃꯇꯤꯛ ꯊꯣꯛꯄ ꯂꯥꯛꯅꯒꯦ ꯈꯪꯒꯅꯤꯗ ꯂꯩꯔꯨꯝꯕ ꯁꯣꯔꯥꯔꯦ ꯂꯥꯏꯅ ꯀꯩ ꯆꯤꯡꯂꯥꯏꯕꯨ ꯊꯤꯔꯛꯄ ꯃꯇꯝꯗ ꯅꯪꯅ ꯀꯔꯤꯒꯤꯅꯣ ꯀꯩ ꯆꯤꯡꯂꯥꯏꯒꯤ ꯃꯆꯤꯟ ꯃꯅꯥꯎꯒꯤ ꯃꯔꯝꯗ ꯈꯪꯅ ꯈꯪꯗꯦ ꯍꯥꯏꯗꯨꯅ ꯅꯆꯤꯟ ꯊꯤꯔꯤꯕꯅꯣ ꯅꯪꯁꯨ ꯀꯩ ꯆꯤꯡꯂꯥꯏꯒꯤ ꯃꯤꯆꯪ ꯆꯪꯉꯤ ꯍꯥꯏꯕꯗ ꯍꯥꯏꯃꯟꯗ ꯊꯣꯛꯂꯔꯣꯏ ꯍꯤꯡꯆꯥꯕ ꯂꯩꯔꯨꯝꯕ ꯑꯩꯅ ꯁꯣꯔꯥꯔꯦꯟ ꯂꯥꯏꯗ ꯑꯆꯧꯕ ꯏꯔꯥꯜ ꯑꯃ ꯂꯪꯖꯈ꯭ꯔꯦ ꯍꯥꯏꯕꯁꯤ ꯑꯩ ꯏꯁꯥꯅ ꯌꯥꯖꯩ ꯑꯗꯨꯕꯨ ꯑꯩꯅ ꯑꯣꯏꯗꯕ ꯉꯥꯡꯈꯤꯕꯗꯨ ꯑꯩ ꯏꯁꯥ ꯀꯟꯖꯅꯕꯒꯤꯗꯃꯛꯇꯅꯤ ꯏꯀꯥꯏꯗꯦꯗ ꯂꯩꯔꯨꯝꯕ ꯅꯪꯅ ꯁꯥꯈꯛꯀꯤ ꯈꯜꯂꯒ ꯑꯇꯣꯞꯄꯒꯤ ꯎꯗ꯭ꯔꯦ ꯅꯠꯇ꯭ꯔꯥ ꯅꯪꯅ ꯂꯪꯖꯈꯤꯕ ꯅꯔꯥꯜ ꯑꯗꯨ ꯉꯥꯛꯄꯤꯕ ꯅꯠꯇ꯭ꯔꯒ ꯉꯥꯛꯄꯤꯗꯕ ꯍꯥꯏꯕꯗꯨꯗꯤ ꯁꯣꯔꯥꯔꯦꯟ ꯂꯥꯏꯒꯤ ꯃꯈꯨꯠꯇ ꯂꯩ ꯀꯩ ꯆꯤꯡꯂꯥꯏ ꯅꯪꯅ ꯑꯩꯒꯤ ꯏꯅꯤꯡꯊꯧ ꯑꯀꯣꯛꯄꯨ ꯃꯇꯝ ꯆꯥꯗꯅ ꯊꯋꯥꯏ ꯂꯧꯕꯒꯤꯗꯃꯛ ꯅꯪꯒꯤ ꯅꯊꯛꯇ ꯑꯩꯅ ꯂꯃꯟ ꯁꯣꯏꯗꯅ ꯈꯨꯝꯒꯅꯤ ꯅꯪꯕꯨ ꯍꯦꯛ ꯎꯕ ꯃꯇꯝꯗ ꯂꯣꯏꯁꯤꯟꯒꯅꯤ ꯀꯩ ꯆꯤꯡꯂꯥꯏ ꯅꯈꯣꯏ ꯅꯆꯤꯟ ꯅꯅꯥꯎ ꯂꯩꯔꯝꯃꯨ ꯈꯪꯒꯅꯤꯗꯣ 이야 ꯑꯩꯒꯤ ꯃꯤꯡ ꯀꯧꯔꯤꯕ ꯃꯊꯣꯡ ꯍꯨꯛꯇꯕ ꯅꯪ ꯉꯁꯤꯗꯤ ꯅꯊ꯭ꯋꯥꯏ ꯑꯗꯨ ꯂꯧꯔꯒꯦꯗꯣ ꯁꯣꯔꯥꯔꯦꯟ ꯂꯥꯏ ꯃꯥꯏꯀꯩ ꯑꯁꯣꯝꯗ ꯂꯥꯛꯂꯦ ꯃꯍꯥꯛꯅ ꯌꯧꯁꯤꯜꯂꯛꯇ꯭ꯔꯤꯉꯩꯗ ꯈꯣꯡꯂꯩ ꯊꯨꯅ ꯃꯐꯝꯁꯤꯗꯒꯤ ꯊꯣꯛꯍꯧꯔꯁꯤ ꯂꯥꯛꯅꯤꯡꯂꯒ ꯂꯥꯛꯁꯅꯨ ꯀꯩ ꯆꯤꯡꯂꯥꯏ ꯑꯩꯅ ꯀꯅꯥꯕꯨꯁꯨ ꯀꯤꯗꯦ ꯑꯩꯒꯤ ꯃꯥꯌꯣꯛꯇ ꯂꯩꯕ ꯈꯨꯗꯤꯡꯃꯛ ꯑꯩꯅ ꯂꯦꯝꯅꯕ ꯊꯥꯔꯣꯏ ꯏꯌꯥꯝꯕ ꯑꯁꯥꯎꯕꯅ ꯉꯥꯏꯍꯥꯛ ꯂꯝꯖꯤꯡꯗꯨꯅ ꯑꯄꯪꯕꯒꯤ ꯃꯇꯧꯒꯨꯝ ꯐꯤꯔꯦꯞ ꯂꯧꯒꯅꯨ ꯂꯥꯛꯑꯣ ꯃꯐꯝ ꯑꯁꯤ ꯊꯥꯗꯣꯛꯂꯒ ꯈꯣꯡꯂꯩ ꯊꯨꯅ ꯆꯠꯃꯤꯟꯅꯁꯤ ꯍꯦ ꯍꯤꯡꯆꯥꯕ ꯅꯍꯥꯛꯅ ꯃꯐꯝ ꯑꯁꯤꯗ ꯂꯩꯔꯤꯉꯩꯗ ꯀꯩ ꯆꯤꯡꯂꯥꯏ ꯃꯆꯤꯟ ꯃꯅꯥꯎ ꯂꯝꯕꯤ ꯑꯁꯣꯝꯗ ꯆꯠꯈꯤꯕ ꯎꯕ꯭ꯔꯥ
ꯍꯦ ꯏꯄꯥ ꯏꯕꯨꯡꯉꯣ ꯀꯩ ꯆꯤꯡꯂꯥꯏ ꯃꯆꯤꯟ ꯃꯅꯥꯎꯅ ꯑꯩꯒꯤ ꯏꯅꯤꯡꯊꯧ ꯑꯀꯣꯛꯄꯨ ꯍꯥꯠꯇꯣꯛꯄꯤꯈ꯭ꯔꯦ ꯃꯗꯨꯒꯤ ꯂꯃꯟ ꯈꯨꯝꯕ ꯑꯣꯏꯅ ꯑꯩꯅ ꯃꯈꯣꯏꯒꯤ ꯈꯨꯡꯒꯨꯜ ꯂꯤꯖꯔꯝꯕꯅꯤ ꯃꯈꯣꯏ ꯃꯆꯤꯟ ꯃꯅꯥꯎꯗꯨ ꯃꯤꯀꯨꯞ ꯈꯔꯒꯤ ꯃꯃꯥꯡꯗ ꯃꯥꯏꯀꯩ ꯑꯁꯣꯝꯗ ꯆꯠꯈ꯭ꯔꯕꯅꯤ ꯏꯄꯥ ꯏꯕꯨꯡꯉꯣ ꯀꯩ ꯁꯤꯡꯂꯥꯏ ꯃꯆꯤꯜ ꯃꯅꯥꯎꯒ ꯂꯣꯏꯅꯔꯝꯕ ꯀꯅꯥ ꯀꯅꯥ ꯂꯩ ꯅꯪ ꯈꯪꯕ꯭ꯔꯥ ꯃꯈꯣꯏ ꯃꯆꯤꯟ ꯃꯅꯥꯎꯒ ꯏꯇꯠ ꯇꯠꯇꯅ ꯄꯥꯎ ꯐꯥꯎꯅꯔꯝꯕꯗꯤ ꯂꯩꯔꯨꯝꯕꯅꯤ ꯀꯩ ꯆꯤꯡꯂꯥꯏꯒꯤ ꯃꯔꯝꯗꯗꯤ ꯂꯩꯔꯨꯝꯕꯅ ꯍꯦꯟꯅ ꯀꯨꯞꯅ ꯈꯪꯂꯝꯒꯅꯤ ꯏꯄꯥ ꯏꯕꯨꯡꯉꯣ ꯑꯁꯨꯝ ꯇꯧꯗꯨꯅ ꯁꯣꯔꯥꯔꯦꯟ ꯂꯥꯏꯅ ꯀꯩꯂꯥꯛꯄ ꯃꯆꯤꯜ ꯃꯅꯥꯎꯒꯤ ꯈꯣꯡꯒꯨꯜ ꯂꯦꯞꯇꯅ ꯂꯤꯔꯛꯄꯅ ꯅꯣꯡꯃꯗꯤ ꯀꯣꯛ ꯍꯦꯛ ꯊꯦꯡꯅꯔꯦ ꯇꯥꯟ ꯆꯥꯅꯔꯨꯗꯨꯅ ꯇꯦꯛ ꯀꯧꯕꯤ ꯃꯕꯨꯛ ꯐꯠꯇꯕꯤ ꯂꯧꯅꯝ ꯅꯝꯊꯥꯛ ꯍꯩꯕꯤ ꯀꯩ ꯍꯅꯨꯕꯤ ꯑꯃꯅ ꯁꯣꯔꯥꯔꯦꯟ ꯂꯥꯏꯒ ꯀꯩ ꯁꯤꯡꯂꯥꯏꯒ ꯂꯥꯟꯊꯦꯡꯅꯔꯝꯗꯥꯏ ꯑꯗꯨꯗ ꯀꯣꯛ ꯍꯦꯛ ꯊꯦꯡꯅꯔꯨꯔꯦ ꯀꯩ ꯁꯤꯡꯂꯥꯏ ꯅꯪꯅ ꯑꯅꯝ ꯀꯟꯗꯨꯅ ꯁꯣꯔꯥꯔꯦꯟ ꯑꯩꯉꯣꯟꯗꯒꯤ ꯕꯣꯔ ꯅꯤꯔꯒ ꯃꯤꯍꯥꯠ ꯃꯤꯄꯨꯟꯒꯤ ꯊꯕꯛ ꯆꯠꯊꯔꯛꯄꯒꯤꯗꯃꯛ ꯅꯪꯕꯨ ꯑꯩꯅ ꯃꯇꯤꯛ ꯆꯥꯕ ꯆꯩꯔꯥꯛ ꯄꯤꯔꯒꯅꯤ ꯍꯦ ꯁꯣꯔꯥꯔꯦꯟ ꯀꯧꯕ ꯂꯥꯏ ꯅꯪꯅ ꯑꯩꯒꯤ ꯏꯐꯝꯗ ꯄꯤꯊꯣꯛꯈ꯭ꯔꯕ ꯕꯣꯔ ꯑꯗꯨ ꯑꯃꯨꯛ ꯍꯟꯖꯤꯟꯕ ꯌꯥꯔꯔꯣꯏ ꯍꯧꯖꯤꯛꯇꯤ ꯑꯩꯅ ꯃꯥꯂꯦꯝ ꯑꯁꯤꯗ ꯈ꯭ꯋꯥꯏꯗꯒꯤ ꯀꯟꯕ ꯃꯤꯁꯛ ꯍꯥꯏꯕꯗꯨ ꯑꯣꯏꯔꯕꯅꯤ ꯑꯗꯨꯅ ꯅꯪꯅꯁꯨ ꯑꯩꯒꯤ ꯏꯇꯨ ꯅꯥꯃ ꯐꯥꯎꯕ ꯇꯦꯛꯍꯟꯕ ꯉꯝꯂꯔꯣꯏ ꯍꯥꯏ ꯃꯊꯣꯡ ꯍꯨꯛꯇꯕ ꯀꯩ ꯍꯤꯡꯆꯥꯕ ꯅꯪꯒꯨꯝꯕ ꯂꯧꯅꯝ ꯆꯥꯎꯕ ꯃꯤꯅꯨꯡꯁꯤ ꯍꯩꯇꯕ ꯍꯤꯡꯆꯥꯕ ꯑꯃꯗ ꯑꯩꯅ ꯈꯟꯊꯕ ꯇꯧꯗꯅ ꯅꯤꯔꯛꯂꯦ ꯍꯥꯏꯗꯨꯅ ꯍꯦꯛꯇ ꯕꯣꯔ ꯄꯤꯊꯣꯛꯂꯨꯕ ꯑꯩꯒꯤ ꯏꯔꯥꯜ ꯑꯣꯏꯔꯝꯂꯦ ꯑꯗꯨꯒ ꯍꯧꯖꯤꯛꯅ ꯅꯪꯅ ꯑꯩꯉꯣꯟꯗ ꯑꯣꯟꯁꯤꯟꯗꯨꯅ ꯁꯤꯡꯅꯕꯁꯨ ꯁꯥꯔꯤ ꯁꯣꯔꯥꯔꯦꯟ ꯂꯥꯏ ꯃꯥꯂꯦꯝ ꯑꯁꯤꯗ ꯑꯩꯅ ꯑꯄꯥꯝꯕꯇ ꯇꯧꯒꯅꯤ ꯑꯩꯒꯤ ꯊꯕꯛ ꯊꯧꯔꯝꯗ ꯀꯅꯥꯅꯁꯨ ꯑꯌꯦꯠꯄ ꯄꯤꯔꯛꯄ ꯌꯥꯔꯣꯏ ꯑꯠꯆꯥ ꯀꯩ ꯁꯤꯡꯂꯥꯏ ꯉꯥꯏꯈꯣ ꯆꯤꯡꯈꯨꯕ ꯅꯪꯁꯨ ꯃꯐꯝ ꯑꯁꯦ ꯊꯥꯗꯣꯛꯇꯨꯅ ꯆꯠꯄ ꯌꯥꯔꯣꯏ ꯍꯦ ꯁꯣꯔꯥꯔꯦꯟ ꯏꯄꯥ ꯏꯕꯨꯡꯉꯣ ꯅꯅꯥꯏꯅ ꯏꯄꯥ ꯏꯕꯨꯡꯉꯣꯒꯤ ꯄꯥꯡꯒꯜ ꯈꯪꯗꯗꯨꯅ ꯏꯄꯥ ꯏꯕꯨꯡꯉꯣꯗ ꯏꯔꯥꯜ ꯂꯪꯖꯔꯨꯔꯦ ꯆꯥꯟꯕꯤꯗꯨꯅ ꯑꯩꯕꯨ ꯑꯃꯨꯛꯇ ꯉꯥꯛꯄꯤꯌꯨ ꯑꯃꯨꯛꯇ ꯉꯥꯛꯄꯤꯌꯨ ꯀꯩ ꯁꯤꯡꯂꯥꯏ ꯍꯧꯖꯤꯛꯇꯤ ꯃꯗꯨꯒꯤ ꯃꯇꯝ ꯂꯣꯏꯈ꯭ꯔꯦ ngasi haiba numit asina nangi aroiba mikup oiragani hai he Sorare lai aigi thawai sidadi kanbiramu aigi thawai sidadi kanbiramu nang na nathwai kanbinaba ifamda haijerabanina nathwai phaudi khakpirage adubu nang di ngasi haiba numit asidagi asibaga pangkhak oirabani He Sorare ni pai bungo nanai di iyamba kai singlai gi thabak thoram sing asi yazadabani adubu mahakna ai gi thawai lawgani haiduna tattana ki hanbadagi ai sumagi matung ilubani nanai di lanjadabani nanai bu ngakpiu singkhuba nang sunayambagi matung induna phattaba thabak kaya taurubanina madugi mahai soidana phangani ngasi haiba numit asidagi taibang malem asida phattaba aranba thabak tauba kayabu lanthengnabada sijinnanaba khulai oina ta oina onduna lairagani nangna khangadabadi kaidaunongda nangna phattaba aranba tauba singi mateng tauroidabani maral lairaba misak amana nangbu hek pairakpada nasadu samu samagum lumgani karigumba nangna asumbagi damak lanthengnabada mai paklabadi nangbo ay ngakpigani nattaduna nangna phattaba tauba singi khutlai oina sijinnarabadi nangbo ayna ngakpiba ngamloi
ꯑꯁꯨꯝꯅ ꯁꯣꯔꯥꯔꯦꯟ ꯂꯥꯏꯅ ꯀꯩꯁꯤꯡ ꯂꯥꯏꯕꯨ ꯁ꯭ꯔꯥꯞ ꯇꯧꯗꯨꯅ ꯅꯨꯡ ꯑꯣꯜꯍꯜꯂꯕ ꯃꯇꯨꯡꯗ ꯁꯤꯡꯂꯥꯏꯒꯤ ꯃꯅꯥꯎ ꯅꯨꯄꯥ ꯁꯤꯡꯈꯨꯁꯨ ꯁ꯭ꯔꯥꯞ ꯇꯧꯗꯨꯅ ꯂꯥꯟꯗ ꯁꯤꯖꯤꯟꯅꯅꯕ ꯇꯥ ꯑꯃ ꯑꯣꯜꯍꯜꯂꯝꯃꯤ꯫ ꯁꯤꯡꯈꯨꯅ ꯑꯣꯟꯕ ꯇꯥ ꯑꯗꯨ ꯄꯥꯏꯔꯒ ꯁꯣꯔꯥꯔꯦꯟ ꯂꯥꯏꯅ ꯆꯠꯈꯤꯔꯝꯃꯤ꯫ ꯁꯣꯔꯥꯔꯦꯟ ꯂꯥꯏꯅ ꯍꯦꯛ ꯆꯠꯈꯤꯕꯒ ꯂꯧꯅꯝ ꯇꯧꯕꯤ ꯀꯩ ꯍꯅꯨꯕꯤ ꯃꯣꯏꯇꯦ ꯊꯣꯛꯂꯛꯇꯨꯅ ꯁꯣꯔꯥꯔꯦꯟ ꯂꯥꯏꯒꯤ ꯆꯔꯤꯛ ꯂꯤꯛꯐꯥꯡ ꯑꯇꯠꯄ ꯑꯗꯨ ꯈꯨꯟꯖꯤꯜꯂꯝꯃꯤ꯫ ꯉꯁꯤꯗꯤ ꯑꯩꯒꯤ ꯃꯪꯂꯥꯟ ꯃꯪꯐꯥꯎꯅꯔꯦ꯫ ꯃꯄꯥꯡꯒꯜ ꯀꯟꯕꯗ ꯃꯥꯂꯦꯝ ꯑꯁꯤꯗ ꯃꯄꯥ ꯂꯩꯇ꯭ꯔꯕ ꯀꯩ ꯆꯤꯡꯂꯥꯏ ꯉꯁꯤꯗꯒꯤ ꯍꯧꯅ ꯑꯩꯒꯤ ꯏꯈꯨꯠ ꯆꯜꯂꯦ꯫ ꯀꯩ ꯆꯤꯡꯂꯥꯏꯒꯤ ꯃꯄꯥꯡꯒꯜ ꯊꯧꯅꯥ ꯄꯨꯝꯕ ꯑꯩꯅ ꯁꯤꯖꯤꯟꯅꯅꯤꯡꯕ ꯃꯑꯣꯡꯗ ꯁꯤꯖꯤꯟꯅꯕ ꯌꯥꯔꯒꯅꯤ꯫ ꯁꯣꯔꯥꯔꯦꯟ ꯑꯩꯒꯤ ꯏꯃꯣꯝ ꯁꯛꯂꯕꯤ ꯏꯆꯥ ꯂꯥꯏꯖꯂꯦꯝꯕꯤ, ꯅꯃꯥ ꯅꯆꯥꯕꯨ ꯁꯣꯔꯥꯔꯦꯟ ꯑꯩꯅ ꯀꯧꯔꯤꯕꯁꯦ ꯇꯥꯔꯤꯕ꯭ꯔꯥ? ꯅꯈꯣꯏ ꯅꯃꯥ ꯅꯆꯥꯕꯨ ꯎꯅꯕ ꯑꯩ ꯂꯥꯛꯂꯤꯌꯦ꯫ ꯏꯃꯥꯒꯤ ꯏꯕꯦꯝꯃ ꯂꯥꯏꯖꯂꯦꯝꯕꯤ, ꯏꯄꯥ ꯁꯣꯔꯥꯔꯦꯟꯅ ꯏꯃꯥ ꯏꯆꯥꯕꯨ ꯀꯧꯔꯛꯂꯦ꯫ ꯂꯥꯛꯑꯣ, ꯏꯄꯥꯒꯤ ꯃꯅꯥꯛꯇ ꯆꯠꯂꯨꯁꯤ꯫ ꯁꯣꯔꯥꯔꯦꯟ ꯏꯄꯥ ꯏꯕꯨꯡꯉꯣ, ꯏꯄꯥꯅ ꯅꯆꯥꯕꯨ ꯀꯧꯕꯤꯕꯗꯤ ꯀꯔꯤ ꯇꯥꯛꯄꯤꯒꯗꯕ? ꯏꯃꯣꯝ ꯁꯛꯂꯕꯤ ꯏꯕꯦꯝꯃ, ꯄꯤꯛꯂꯤꯕꯤ ꯏꯆꯥ ꯂꯥꯏꯖꯂꯦꯝꯕꯤꯒꯤ ꯑꯄꯣꯛꯄꯕꯨ ꯃꯤꯅꯨꯡꯁꯤ ꯌꯥꯎꯗꯅ ꯍꯥꯠꯇꯣꯛꯄꯤꯈꯤꯕ ꯀꯩ ꯆꯤꯡꯂꯥꯏ ꯀꯧꯕ ꯍꯤꯡꯆꯥꯕꯗꯨ ꯃꯔꯥꯜꯒꯤ ꯃꯇꯨꯡ ꯏꯟꯅ ꯆꯩꯔꯥꯛ ꯄꯤꯔꯝꯂꯦ꯫ ꯃꯍꯥꯛꯇꯤ ꯍꯟꯗꯛ ꯃꯄꯣꯛꯁꯤꯃꯒꯤ ꯑꯣꯏꯅ ꯅꯨꯡ ꯑꯣꯟꯗꯨꯅ ꯃꯄꯨꯟꯁꯤ ꯆꯨꯞꯄ ꯂꯦꯜꯂꯅꯤ꯫ ꯃꯍꯥꯛ ꯃꯍꯧꯁꯥꯒꯤ ꯃꯇꯧꯒꯨꯝ ꯅꯈꯣꯏꯗ ꯑꯃꯨꯛ ꯍꯟꯅ ꯌꯦꯠꯂꯔꯣꯏ꯫ ꯏꯄꯥ ꯏꯕꯨꯡꯉꯣ, ꯀꯩ ꯆꯤꯡꯂꯥꯏꯕꯨ ꯃꯔꯥꯜꯒꯤ ꯃꯇꯨꯡ ꯏꯟꯅ ꯆꯩꯔꯥꯛ ꯄꯤꯈ꯭ꯔꯦ ꯇꯥꯕꯗ ꯅꯆꯥꯗꯤ ꯍꯔꯥꯎꯕꯒꯤ ꯄꯥꯟꯗꯝ ꯂꯣꯝꯈ꯭ꯔꯦ꯫ ꯏꯄꯥ ꯏꯕꯨꯡꯉꯣꯅ ꯅꯆꯥ ꯑꯩꯈꯣꯏꯕꯨ ꯆꯥꯟꯕꯤꯔꯦ꯫ ꯏꯄꯥꯒꯤ ꯏꯕꯦꯝꯃ, ꯌꯦꯡꯉꯨ, ꯑꯩꯒꯤ ꯈꯨꯠꯇ ꯄꯥꯏꯔꯤꯕ ꯇꯥ ꯑꯁꯦ ꯀꯩ ꯆꯤꯡꯂꯥꯏꯒꯤ ꯃꯅꯥꯎ ꯅꯨꯄꯥ ꯆꯤꯡꯈꯨꯕꯅ ꯑꯣꯟꯕ ꯇꯥꯅꯤ꯫ ꯇꯥ ꯑꯁꯤ ꯃꯃꯥ ꯑꯣꯏꯕꯤ ꯅꯪꯒꯤ ꯃꯐꯝꯗ ꯁꯤꯟꯅꯔꯝꯂꯒꯦ ꯍꯥꯏꯗꯨꯅ ꯑꯩ ꯂꯥꯛꯄꯅꯤ꯫ ꯏꯄꯥ ꯏꯕꯨꯡꯉꯣ, ꯐꯠꯇ꯭ꯔꯕ ꯀꯩ ꯆꯤꯡꯂꯥꯏꯒꯤ ꯃꯅꯥꯎ ꯅꯨꯄꯥꯅ ꯑꯣꯟꯕ ꯇꯥ ꯑꯁꯤꯕꯨ ꯏꯃꯥ ꯏꯆꯥꯅ ꯀꯔꯝꯅ ꯊꯥꯖꯒꯗꯒꯦ? ꯏꯄꯥꯒꯤ ꯏꯕꯦꯝꯃ, ꯅꯪ ꯃꯗꯨꯒꯤꯗꯃꯛ ꯀꯔꯤꯁꯨ ꯋꯥꯒꯅꯨ꯫ ꯆꯤꯡꯈꯨꯕꯅ ꯑꯣꯟꯕ ꯇꯥ ꯑꯁꯤ ꯏꯆꯝ ꯆꯝꯕ ꯇꯥ ꯅꯠꯇꯦ꯫ ꯃꯍꯥꯛꯅ ꯂꯪꯖꯈꯤꯕ ꯃꯔꯥꯜꯁꯤꯡ ꯑꯗꯨ ꯀꯣꯛꯄ ꯉꯝꯅꯕ ꯑꯩꯅ ꯃꯥꯕꯨ ꯇꯥ ꯑꯁꯤ ꯑꯣꯜꯍꯟꯈꯤꯕꯅꯤ꯫ ꯃꯍꯥꯛꯀ ꯑꯩꯒ ꯌꯥꯅꯈꯤꯕ ꯋꯥꯐꯝ ꯑꯃ ꯂꯩ꯫ ꯃꯍꯥꯛꯅ ꯅꯈꯣꯏꯒꯤ ꯃꯇꯦꯡ ꯁꯣꯏꯗꯅ ꯄꯥꯡꯒꯅꯤ꯫ ꯃꯊꯧ ꯇꯥꯔꯛꯂꯕꯗꯤ ꯇꯥ ꯑꯁꯤ ꯁꯤꯖꯤꯟꯅꯧ꯫ ꯃꯕꯨꯛꯆꯦꯜ ꯁꯦꯡꯕ, ꯃꯊꯧꯅꯥ ꯂꯩꯕ, ꯑꯆꯨꯝꯕꯒꯤꯗꯃꯛ ꯂꯥꯟꯊꯦꯡꯅꯕ ꯉꯝꯕ ꯅꯈꯣꯏꯅ ꯊꯥꯖꯕ ꯃꯤꯑꯣꯏꯗ ꯇꯥ ꯑꯁꯤ ꯁꯤꯟꯅꯧ꯫ ꯅꯈꯣꯏꯅ ꯊꯦꯡꯅꯕ ꯂꯥꯟꯐꯝ ꯈꯨꯗꯤꯡꯃꯛꯇ ꯃꯥꯏ ꯄꯥꯛꯀꯅꯤ꯫ ꯑꯗꯨꯕꯨ ꯏꯕꯦꯝꯃ, ꯊꯋꯥꯏ ꯄꯥꯟꯕ ꯅꯨꯄꯥ ꯑꯃꯒꯤ ꯊꯋꯥꯏꯅ ꯑꯣꯟꯕ ꯈꯨꯠꯂꯥꯏ ꯑꯣꯏꯕꯅ ꯑꯣꯏꯒꯤ ꯂꯝꯗꯥꯡ ꯑꯣꯏꯔꯤꯕꯤ ꯅꯈꯣꯏꯅꯗꯤ ꯈꯨꯠꯂꯥꯏ ꯑꯁꯤ ꯁꯤꯖꯤꯟꯅꯒꯅꯨ꯫ ꯃꯗꯨꯒꯤ ꯀꯥꯟꯅꯕ ꯐꯪꯂꯣꯏ꯫ ꯏꯄꯥ ꯏꯕꯨꯡꯉꯣ, ꯏꯄꯥꯅ ꯍꯥꯏꯕꯤꯔꯝꯕ ꯈꯨꯗꯤꯡ ꯅꯆꯥ ꯀꯧꯖꯔꯣꯏ꯫ ꯍꯧꯖꯤꯛꯇꯤ ꯑꯩꯒꯤ ꯏꯊꯧ ꯂꯣꯏꯔꯕꯅꯤꯅ ꯏꯄꯥꯁꯨ ꯏꯌꯨꯝ ꯃꯥꯏꯀꯩ ꯄꯥꯡꯈ꯭ꯔꯒꯦ꯫ ꯃꯇꯥꯡ ꯆꯥꯕ ꯃꯇꯝ ꯑꯃꯗ ꯏꯄꯥ ꯏꯆꯥ ꯑꯃꯨꯛ ꯊꯦꯡꯅꯁꯤꯀꯣ꯫ ꯑꯁꯨꯝ ꯇꯧꯗꯨꯅ ꯀꯩ ꯆꯤꯡꯂꯥꯏꯒꯤ ꯃꯅꯥꯎ ꯆꯤꯡꯈꯨꯕꯅ ꯑꯣꯟꯕ ꯇꯥ ꯑꯗꯨ ꯄꯤꯔꯝꯂꯒ ꯁꯣꯔꯥꯔꯦꯟ ꯂꯥꯏ ꯃꯌꯨꯝ ꯃꯥꯏꯀꯩ ꯄꯥꯡꯈꯤꯔꯝꯃꯤ꯫ ꯑꯁꯣꯝꯗꯅ ꯀꯝꯗꯧꯔꯤ? ꯁꯣꯔꯥꯔꯦꯟ ꯂꯥꯏꯅ ꯍꯨꯟꯗꯣꯛꯂꯝꯂꯕ ꯆꯔꯤꯛ ꯑꯗꯨꯒ ꯂꯣꯏꯅꯅ ꯀꯩ ꯍꯅꯨꯕꯤ ꯃꯣꯏꯇꯦꯅ ꯀꯩ ꯆꯤꯡꯂꯥꯏꯒꯤ ꯊꯋꯥꯏ ꯌꯥꯎꯗ꯭ꯔꯕ ꯅꯨꯡꯒꯤ ꯃꯤꯇꯝ ꯑꯗꯨ ꯃꯥꯒꯤ ꯁꯨꯔꯨꯡ ꯃꯅꯨꯡꯗ ꯄꯨꯁꯤꯟꯗꯨꯅ ꯀꯅꯥꯁꯨ ꯈꯪꯍꯟꯗꯅ ꯊꯝꯈꯤꯔꯝꯃꯤ꯫ ꯃꯁꯤꯅꯤ ꯀꯩ ꯆꯤꯡꯂꯥꯏꯒꯤ ꯍꯧꯔꯛꯐꯝꯒꯤ ꯋꯥꯔꯤ꯫ ꯑꯣ, ꯑꯗꯨꯗꯤ ꯂꯩꯔꯨꯝꯕ
ꯅꯪꯅ ꯃꯇꯧ ꯀꯔꯝꯅ ꯆꯤꯡꯗꯨꯝ ꯑꯣꯟꯗꯨꯅ ꯃꯐꯝ ꯑꯁꯤꯗ ꯂꯩꯔꯝꯂꯤꯕꯅꯣ? ꯍꯥꯏꯕꯤꯌꯨ ꯏꯄꯥ ꯂꯩꯔꯨꯝꯕ. ꯏꯄꯥꯁꯨ ꯁꯣꯔꯥꯔꯦꯟ ꯂꯥꯏꯅ ꯁꯥꯞ ꯇꯧꯔꯕ꯭ꯔꯥ? ꯑꯩ ꯋꯥꯔꯤ ꯑꯃꯨꯛ ꯅꯈꯣꯏꯗ ꯂꯤꯔꯛꯂꯒꯦ. ꯂꯩꯔꯨꯝꯕ, ꯅꯪ ꯃꯄꯥꯟꯗ ꯊꯣꯛꯂꯛꯎ. ꯏꯄꯥ ꯏꯕꯨꯡꯉꯣ, ꯅꯁꯥꯗ ꯀꯔꯤ ꯇꯥꯛꯄꯤꯒꯗꯕ? ꯍꯦ ꯂꯩꯔꯨꯝꯕ, ꯑꯩꯅ ꯅꯪꯉꯣꯟꯗ ꯀꯩ ꯁꯤꯡꯂꯥꯏ ꯃꯆꯤꯜ ꯃꯅꯥꯎꯒꯤ ꯃꯔꯝꯗ ꯍꯪꯕꯗ ꯅꯪꯅ ꯈꯪꯅ ꯈꯪꯁꯤꯟꯅꯗꯕ ꯁꯥꯕꯒꯤ ꯅꯔꯥꯜꯒꯤ ꯃꯇꯨꯡ ꯏꯟꯅ ꯅꯪ ꯆꯩꯔꯥꯛ ꯐꯪꯕ ꯇꯥꯕꯅꯤ. ꯍꯦ ꯏꯄꯥ ꯏꯕꯨꯡꯉꯣ, ꯅꯁꯥ ꯅꯅꯥꯏ ꯑꯣꯏꯔꯤꯕ ꯑꯩꯕꯨ ꯑꯃꯨꯛꯇ ꯉꯥꯛꯄꯤꯌꯨ. ꯀꯩ ꯁꯤꯡꯂꯥꯏ ꯃꯆꯤꯜ ꯃꯅꯥꯎꯅ ꯑꯩꯉꯣꯟꯗ ꯍꯟꯖꯤꯟ ꯍꯟꯖꯤꯟ ꯀꯤꯍꯟꯕꯗꯒꯤ ꯑꯩꯒꯤ ꯊꯋꯥꯏ ꯀꯟꯖꯅꯕꯒꯤꯗꯃꯛ ꯑꯩꯅ ꯏꯄꯥ ꯏꯕꯨꯡꯉꯣꯒꯤ ꯃꯐꯝꯗ ꯑꯣꯏꯗꯕ ꯉꯥꯡꯈꯤꯕꯅꯤ. ꯏꯄꯥ ꯏꯕꯨꯡꯉꯣꯅ ꯅꯁꯥ ꯑꯣꯏꯕ ꯑꯩꯕు ꯑꯃꯨꯛꯇ ꯉꯥꯛꯄꯤꯌꯨ. ꯂꯧꯅꯝ ꯅꯝꯊꯥꯛ ꯇꯧꯕꯁꯤꯡꯗꯤ ꯁꯣꯔꯥꯔꯦꯟ ꯑꯩꯅ ꯀꯩꯗꯧꯅꯨꯡꯗꯁꯨ ꯉꯥꯛꯄꯤꯕ ꯉꯝꯂꯣꯏ. ꯅꯪꯁꯨ ꯅꯔꯥꯜꯒꯤ ꯃꯇꯨꯡ ꯏꯟꯅ ꯆꯩꯔꯥꯛ ꯐꯪꯒꯅꯤ. ꯉꯁꯤ ꯍꯥꯏꯕ ꯅꯨꯃꯤꯠ ꯑꯁꯤꯗꯒꯤ ꯅꯪ ꯎꯁꯥꯏꯔꯣꯟ ꯀꯧꯕ ꯆꯤꯡꯁꯥꯡ ꯅꯥꯄꯣꯝ ꯑꯁꯤꯒꯤ ꯃꯔꯛꯇ ꯆꯤꯡꯖꯥꯎ ꯑꯣꯟꯗꯨꯅ ꯂꯩꯔꯨꯔꯣ. ꯏꯄꯥ ꯏꯕꯨꯡꯉꯣ, ꯅꯁꯥꯗ ꯃꯗꯨꯒꯤ ꯆꯩꯔꯥꯛꯇꯨꯗꯗꯤ ꯄꯤꯕꯤꯒꯅꯨ. ꯅꯁꯥꯕꯨ ꯑꯃꯨꯛꯇ ꯉꯥꯛꯄꯤꯌꯨ. ꯂꯩꯔꯨꯝꯕ, ꯉꯥꯡꯊꯣꯛꯈ꯭ꯔꯕ ꯑꯩꯒꯤ ꯋꯥꯍꯩꯅꯤ. ꯑꯃꯨꯛ ꯍꯟꯖꯤꯟꯕ ꯌꯥꯔꯔꯣꯏ. ꯑꯗꯨꯕꯨ ꯅꯪꯒꯤ ꯎꯀꯜ ꯑꯃꯗꯤ ꯂꯩꯔꯤ. ꯃꯥꯂꯦꯝ ꯑꯁꯤꯗ ꯐꯠꯇꯕ ꯇꯧꯕꯁꯤꯡꯕꯨ ꯂꯥꯟꯊꯦꯡꯅꯕ ꯉꯝꯕ ꯊꯧꯅꯥ ꯐꯔꯕ ꯅꯨꯄꯥ ꯑꯃ ꯅꯣꯡꯃ ꯅꯪꯒꯤ ꯅꯅꯥꯛꯇ ꯁꯣꯏꯗꯅ ꯂꯥꯛꯀꯅꯤ. ꯅꯪꯅ ꯀꯔꯤꯒꯨꯝꯕ ꯃꯍꯥꯛꯀꯤ ꯃꯇꯦꯡ ꯇꯧꯕ ꯉꯝꯂꯕꯗꯤ ꯅꯪꯅ ꯂꯪꯖꯈꯤꯕ ꯅꯔꯥꯜꯁꯤꯡ ꯑꯗꯨ ꯀꯣꯛꯀꯅꯤ ꯑꯃꯗꯤ ꯃꯍꯧꯁꯥꯒꯤ ꯐꯤꯕꯝꯗ ꯑꯃꯨꯛ ꯍꯟꯖꯤꯜꯂꯛꯀꯅꯤ. ꯀꯔꯤꯒꯨꯝꯕ ꯅꯪꯅ ꯃꯥꯕꯨ ꯃꯇꯦꯡ ꯄꯥꯡꯕ ꯉꯝꯗ꯭ꯔꯕꯗꯤ ꯅꯪ ꯅꯄꯨꯟꯁꯤ ꯆꯨꯞꯄꯒꯤ ꯑꯣꯏꯅ ꯆꯤꯡꯗꯨꯝ ꯑꯣꯟꯗꯨꯅ ꯂꯩꯔꯒꯅꯤ. ꯏꯄꯥ ꯏꯕꯨꯡꯉꯣ, ꯏꯄꯥ ꯏꯕꯨꯡꯉꯣ, ꯏꯄꯥ ꯏꯕꯨꯡꯉꯣ. ꯑꯣ, ꯑꯗꯨꯗꯤ ꯏꯄꯥ ꯂꯩꯔꯨꯝꯕ, ꯁꯣꯔꯥꯔꯦꯟ ꯂꯥꯏꯅ ꯍꯥꯏꯔꯝꯕ ꯅꯨꯄꯥ ꯑꯃ ꯂꯥꯛꯀꯅꯤ ꯍꯥꯏꯕꯗꯣ ꯑꯩꯈꯣꯏ ꯏꯄꯟ ꯀꯦꯃꯤ ꯁꯣꯏꯗꯅ ꯑꯣꯏꯔꯝꯃꯅꯤ. ꯏꯆꯥ ꯅꯨꯄꯥ, ꯅꯪꯅ ꯍꯥꯏꯔꯤꯕꯗꯨ ꯆꯨꯝꯃꯤ. ꯁꯣꯔꯥꯔꯦꯟ ꯂꯥꯏꯗ ꯑꯩꯅ ꯂꯪꯖꯔꯨꯕ ꯏꯔꯥꯜ ꯄꯨꯝꯅꯃꯛꯇꯨ ꯅꯪꯒꯤ ꯅꯄꯟ ꯀꯩꯃꯤꯅ ꯀꯣꯛꯍꯟꯒꯗꯧꯔꯤꯕꯅꯤ. ꯁꯣꯔꯥꯔꯦꯟ ꯂꯥꯏꯅ ꯍꯥꯏꯔꯝꯕ ꯅꯨꯄꯥ ꯑꯗꯣ ꯑꯇꯩ ꯀꯅꯥꯁꯨ ꯅꯠꯇꯦ, ꯅꯪꯒꯤ ꯅꯄꯟ ꯀꯩꯃꯤ ꯑꯣꯏꯒꯗꯧꯔꯤꯕꯅꯤ. ꯅꯪꯗꯤ ꯀꯝꯗꯧꯅ ꯈꯪꯂꯤꯕꯅꯣ? ꯁꯣꯔꯥꯔꯦꯟ ꯂꯥꯏꯅ ꯍꯥꯏꯔꯝꯕ ꯅꯨꯄꯥ ꯑꯗꯨ ꯑꯩ ꯑꯣꯏꯔꯝꯗ꯭ꯔꯕꯗꯤ ꯀꯝꯗꯧꯒꯅꯤ? ꯀꯩꯃꯤ, ꯅꯪꯅ ꯑꯩꯉꯣꯟꯗ ꯍꯥꯏꯈꯤꯕ ꯅꯪ ꯀꯩ ꯁꯤꯡꯂꯥꯏꯒ ꯌꯦꯛꯅꯕꯅꯤ ꯍꯥꯏꯕꯗꯣ ꯃꯗꯨꯅ ꯂꯦꯡꯗ꯭ꯔꯕ ꯁꯥꯈꯤꯅꯤ. ꯅꯪꯅ ꯀꯩ ꯁꯤꯡꯂꯥꯏꯒꯤ ꯌꯦꯛꯅꯕ ꯑꯣꯏꯔꯕꯅꯤꯅ ꯅꯪ ꯑꯆꯨꯝꯕꯒꯤꯗꯃꯛ ꯂꯥꯟꯊꯦꯡꯅꯕ ꯂꯥꯟꯃꯤ ꯑꯃ ꯁꯣꯏꯗꯅ ꯑꯣꯏꯔꯝꯒꯅꯤ. ꯃꯁꯤ ꯑꯩꯒꯤ ꯑꯆꯦꯠꯄ ꯊꯥꯖꯕꯅꯤ. ꯑꯗꯨꯗꯤ ꯏꯄꯥ ꯂꯩꯔꯨꯝꯕ, ꯅꯪ ꯑꯩꯈꯣꯏ ꯏꯄꯟ ꯀꯦꯃꯤꯒꯤ ꯃꯇꯦꯡ ꯄꯥꯡꯉꯨ. ꯑꯗꯨ ꯑꯣꯏꯔꯕꯗꯤ ꯅꯪ ꯍꯥꯟꯅꯒꯤ ꯑꯗꯨꯃꯥꯏꯅ ꯃꯤ ꯑꯃꯨꯛ ꯑꯣꯜꯂꯅꯤ. ꯑꯗꯨ ꯑꯣꯏꯔꯗꯤ ꯀꯩ ꯆꯤꯡꯂꯥꯏꯒ ꯂꯥꯟꯊꯦꯡꯅꯕꯗ ꯏꯄꯟ ꯀꯦꯃꯤꯒꯤ ꯁꯣꯏꯗꯅ ꯃꯇꯦꯡ ꯄꯥꯡꯕ ꯉꯝꯃꯅꯤ. ꯑꯗꯨꯕꯨ ꯊꯋꯥꯏ ꯌꯥꯎꯗ꯭ꯔꯕꯒ ꯄꯥꯡꯈꯛ ꯑꯣꯏꯔꯕ ꯆꯤꯡꯗꯨꯝ ꯑꯩꯅ ꯀꯩꯃꯤꯒꯤ ꯃꯇꯦꯡ ꯀꯝꯗꯧꯅ ꯄꯥꯡꯒꯗꯧꯔꯤꯕꯅꯣ? ꯏꯄꯥ ꯂꯩꯔꯨꯝꯕ, ꯃꯗꯨꯒꯤꯗꯃꯛꯇꯤ ꯋꯥꯔꯨꯅꯨ. ꯏꯄꯟ ꯀꯦꯃꯤꯁꯦ ꯀꯩ ꯆꯤꯡꯂꯥꯏꯒ ꯂꯥꯟꯊꯦꯡꯅꯔꯨꯕꯒꯤ ꯃꯁꯥꯁꯦ ꯌꯥꯝ ꯆꯣꯛꯊꯔꯤꯕꯅꯦ. ꯃꯥꯕꯨ ꯐꯖꯅ ꯄꯣꯊꯥꯍꯟꯕꯤꯌꯨ.
ꯏꯅꯤꯡꯊꯧ ꯍꯧꯖꯤꯛꯇꯤ ꯇꯞꯊꯕꯤꯔꯣ ꯏꯅꯤꯡꯊꯧꯅ ꯑꯗꯨꯝꯅ ꯁꯥꯎꯗꯨꯅ ꯂꯩꯔꯕꯗꯤ ꯅꯆꯥ ꯅꯅꯥꯏ ꯑꯣꯏꯔꯤꯕ ꯑꯩꯈꯣꯏꯗꯤ ꯀꯔꯝꯅ ꯏꯅꯤꯡꯊꯧꯒꯤ ꯅꯥꯛꯇ ꯂꯩꯕ ꯉꯝꯒꯅꯤ ꯑꯁꯥꯎꯕ ꯄꯨꯝꯕ ꯐꯥꯗꯕꯤꯔꯒ ꯏꯅꯤꯡꯊꯧꯒꯤ ꯍꯥꯟꯅꯒꯤ ꯁꯛꯂꯣꯟꯗ ꯑꯃꯨꯛ ꯍꯟꯖꯤꯟꯕꯤꯔꯣ ꯑꯩ ꯀꯩꯃꯤ ꯄꯥꯝꯃꯤ ꯀꯩꯃꯤꯅ ꯑꯩꯒꯤ ꯈꯨꯠꯇꯒꯤ ꯅꯥꯟꯊꯣꯛꯈꯤꯕ ꯑꯁꯤꯗꯤ ꯑꯣꯟꯊꯣꯛꯅ ꯂꯥꯛꯆꯈ꯭ꯔꯦꯗ 이봐 이붕어 이빠는 나짜 개징락버부 능치러버디 이빠게 하늘기 삽러온다 아무 한잔 비로 사오부도 하다 비로 이빠 이빠기 끄이징 락바 아이기 굿다 따르라바 까이미나 난톡기바 이빠 뺄하우드레 까이미기 마트와이에도 핵 라우드리바 파우바디 이빠시 뽀타밤 강로이다우리 이빠 이붕어 개미 티브다 아이 이빠기 마땡 토이드나 방자게 아직도 이빠기 뿡닝도 파터가 레비도 이번 게임이 거의 마판 마시다 아tum 포사두나 레이버세 아파보 어두이만데 아코이 게징나나 우드나바 마판 마마다 레이버디 파가다버네 shummi panthwaiba nakhoi mafam masida laithokpadi phatte kai singlai nai gina ta lakning bu matamda hek ta laktuna aingonda khatnaba amuk horakhini mahak mafamsida lakgadaba oirabadi yamna phare mahakka lamba taunaba ai sem sarage kaimi nangna lausing lakpadagi bor phangduna napangal henna kan khatlabasu kai singlai mayok naba ngamkhiroi nang dilaidana soraren laina phauba mahakna pithokluba bor aduna maram moiraga kai singlai bu maithiba piba ngamlaroidabani haujek nang maga lamba taukhino matam khara aina hana lairamba surungda changdana kai singlai khanghandana matam khara tomenna lairucho 이번 게임이 이빨레름 버나 해보세 마시나 파르니 아코이 마게 쇼rum도 장가가 농안에 보타로르시 kaimi haujek wakal khandona laibagi matam natre aigi surungi laifam taklage mafam adu kai singlai na khangloi uroi daba mafam ni matam khara panthoi baga nakhoi ningthi na potharucho aduga aiwa amaga haige aigi surungi thongjao adu mirol khangbani nakhoi kanano hek sak taktriba phawbadi surungi thongjao adu hanglak loi 이빠 이붕어 나짜나 이빠부 구름저리 ꯄꯨꯟꯁꯤ ꯅꯨꯡꯁꯥꯡꯅ ꯍꯔꯥꯎ ꯇꯌꯥꯝꯅ ꯄꯥꯟꯕ ꯑꯣꯏꯌꯨ ꯏꯆꯥꯁꯤꯗꯤ ꯑꯩꯒꯤ ꯏꯆꯥꯅꯨꯄꯤ ꯂꯥꯏꯖꯂꯦꯝꯕꯤꯅ ꯀꯩ ꯂꯥꯛꯄꯒꯤ ꯈꯨꯠꯇ ꯑꯣꯟꯊꯣꯏꯗꯨꯅ ꯈꯥꯡꯂꯒ ꯃꯃꯥ ꯑꯣꯏꯕꯤ ꯑꯩꯅ ꯀꯔꯝꯅ ꯍꯔꯥꯎ ꯇꯌꯥꯝꯅ ꯂꯦꯟꯕ ꯉꯝꯒꯗꯧꯔꯤꯕꯅꯣ ꯏꯄꯥ ꯏꯕꯨꯡꯉꯣ ꯅꯪꯅ ꯏꯄꯥꯒꯤ ꯅꯥꯛꯇ ꯂꯥꯛꯂꯒ ꯅꯆꯥꯅꯨꯄꯤ ꯂꯥꯏꯖꯂꯦꯝꯕꯤꯕꯨ ꯀꯧꯔꯗꯨꯅ ꯍꯦꯛ ꯍꯦꯛ ꯀꯞꯂꯔꯤꯕ ꯑꯁꯤꯗꯅꯤ ꯏꯄꯥꯒꯤ ꯊꯃꯣꯏ ꯑꯁꯦ ꯄꯨꯕ ꯉꯝꯗ꯭ꯔꯤꯕꯁꯦ
ꯐꯔꯦ ꯍꯟꯗꯛꯇꯤ ꯁꯣꯔꯥꯔꯦꯟ ꯂꯥꯏꯅ ꯑꯩꯒ ꯎꯅꯕꯒꯤ ꯃꯇꯝ ꯑꯃ ꯍꯦꯛ ꯄꯤꯗ꯭ꯔꯤꯕ ꯐꯥꯎꯕ ꯑꯩ ꯌꯨꯝꯗ ꯑꯃꯨꯛ ꯍꯜꯂꯛꯈ꯭ꯔꯔꯣꯏ Ipa ibungo, ipa sararen laidi, mathaw chinmanbana. Kaising lai na hanaki matogom, amok hingat kibase. Ipa ibungo sararen mahakti, kanglam kiroy. Maram chadana, malen pitribi asida, ipa sararena, kongdaragloy. Maram asina, kaising lai na amok nahaw na safong lagbiba sige pawase. Ipa sararengi, nakong yohanda bayaroy, ipa ibungo. Chumi, ipagi bema. Ay, soraren laigi manakta amukta chatlukige. Handakti mahakka unaramdana ay hak yumda halakharoy. Kemi, ipalero magisurungdo. Masiswa na no orangani. Sige tong sidi, kumain na hangaduino. Pantoy ba? Layrom bagi surungi tong ase mirol kanglam ba yay. Ay hayraga amukta yenge. O surung asibu ngakpi sen biriba nunggi tong jawo. Ay koy layrom ba na mapam asida tarak pani. Ay koy bu surong manungda amukta changhanbiyo. Ipan kemi surungi thongje hangtore. Pantoy ba layrom ba na hayrakpado chumme lao ay koy ani surung asida matam khara potharurasi. Palero magiyong sidi. Yan na nungay ba dyan he? Haha. Ado ipan kami. Ichela jalan bido. Uji kumay taurang gani. Ako'y mabu. Kang bangang kudra. Pantoy ba laije lembi to kay lakpagi khutta wana lelam gani haiba ay khangi. Adubu kay lakpa hana maithi ba pidri ba makhay laije lembi bu kanba ngamloy. Sagon misu. Lajan lembi yaw daradi. Amuka hinaman ba ngamaroy. Ipon kami. Kay lakpa hana maithi ba pirasi. Ngasi ako na wari ba mayam siya. Mana loy tuon mani. Mana ne. Ay ima ba pabagan hati ba. Mabulen magkarusi ipon kami. Pantoy ba kay lakpa bu ay koyna nong madi soydana maithi ba pigani. Hawjik ay koyna kay lakpa bu maithi ba piba ngamdrabasu nong madi mabu ay koyna soydana maithi ba pigani. Adubo luri ba di kay lakpa maithi ba piba aray ba oiroy dauri. Isu kay lakpa, nang nanabin ay bukaw wadi, kariwa haining ba, nabin ay ngoda hayroda na. Iben moite, ay na kay singlay o labumatungda, kay minay galamba tauba, ngampam tokte, numit aduda, ay na kay miwumaithi papira bani, adubu, Kang hawda na mahaki mapanggal kan ba kang hen hengkalakhi bani madugi maramdo kariyoy rambayay iben. Kay lakpa, kay mi kanano nang nihinak hang labaduni.
ꯃꯍꯥꯛꯅ ꯆꯪꯂꯨꯕ ꯃꯐꯝ ꯈꯨꯗꯤꯡ ꯃꯥꯒꯤ ꯃꯤ ꯂꯣꯏꯅ ꯑꯣꯏꯕꯅꯤ ꯑꯗꯨꯅ ꯀꯩꯃꯤꯁꯨ ꯁꯣꯏꯗꯅ ꯃꯥꯕꯨ ꯁꯧꯒꯠꯆꯕ ꯊꯋꯥꯏ ꯀꯌꯥꯒꯤ ꯃꯐꯝꯗꯒꯤ ꯁꯣꯏꯗꯅ ꯕꯣꯔ ꯐꯪꯂꯝꯒꯅꯤ ꯍꯥ ꯀꯔꯤ ꯍꯥꯏꯕ ꯏꯕꯦꯟ ꯃꯣꯏꯇꯦ ꯃꯍꯥꯛꯄꯨ ꯁꯣꯔꯥꯔꯦꯟ ꯂꯥꯏꯒꯤ ꯕꯣꯔꯁꯨ ꯐꯪꯂꯝꯒꯗ꯭ꯔꯅꯦ ꯀꯩꯂꯥꯛꯄ ꯑꯩ ꯃꯗꯨ ꯍꯥꯏꯕ ꯉꯝꯗꯦ ꯑꯗꯨꯕꯨ ꯃꯥꯒꯤ ꯃꯊꯧꯅꯥ ꯃꯔꯤꯡꯖꯦꯜꯒꯤ ꯍꯥꯏꯔꯕꯗꯤ ꯃꯍꯥꯛꯁꯨ ꯁꯣꯔꯥꯔꯦꯟ ꯂꯥꯏꯒꯤ ꯕꯣꯔ ꯐꯪꯕꯒꯤ ꯑꯣꯏꯊꯣꯛꯄ ꯂꯩ 이벤 모이때 소라렌 라이기 보르도 마학나 팡능라가 팡제스노 마두 아이나 마와 라우데 가이싱 라이드기 헤나 깐바 말렘 마시다 까나수 레이트레 가이싱 라이 아이기 굿잘라바니나 하우직 말렘 마시다 과이드기 깐바 가이 힝샤바 하이브도 아이 오이러바니 Maram masina Soraren laina kaimida piningbо bor pirabashu kaimina aigi itu nam soppangamloi kaimi mahak tilairadana Soraren lai masamak nasu aigi karisu mangna bataubangamlaroi Haujikti Ai kai sing lai oirabani Kaimu Ining thau kari takpigadaba Kaimu yengu Haujik aina kaimi bu mai thiba pidribani Maram masina ai khoi mahaki khungul liba tokpa yadri Nakhoi khara satlu Aduka namit nana shingna kaimigi khongulli na bahotno phagani ning thau aduga iben moite iben su mit na shingna leibiu kaimiga mari leina ba pau hek tarabadi madu thinthaba tawdana aigi phamda tammu phagani ining thau